HACꯒꯤ ꯋꯥꯔꯦꯞ ꯆꯠꯅꯍꯟꯗꯅꯕ ꯀꯨꯀꯤ MLA 10ꯅ ꯒꯕꯔꯅꯔꯗ ꯇꯛꯁꯤꯟꯈ꯭ꯔꯦ꯫ ADCꯒꯤ ꯃꯤꯈꯜ ꯄꯥꯡꯊꯣꯛꯇ꯭ꯔꯤꯕ ꯐꯥꯎꯕ ADC run ꯇꯧꯅꯕ ꯃꯤꯑꯣꯏ 20ꯅ ꯁꯥꯕ ꯀꯃꯤꯇꯤ ꯑꯃꯃꯝ ADC ꯇꯔꯨꯛꯀꯤ ꯁꯦꯝꯅꯕ ꯍꯤꯜ ꯑꯦꯔꯤꯌꯥ ꯀꯃꯤꯇꯤ, HACꯅ ꯂꯧꯈꯤꯕ ꯋꯥꯔꯦꯞ ꯑꯟꯀꯟꯁꯇꯤꯇ꯭ꯌꯨꯁꯅꯦꯜ ꯑꯣꯏꯕꯅ ꯋꯥꯔꯦꯞ ꯑꯁꯤ ꯆꯠꯅꯍꯟꯗꯅꯕ ꯀꯨꯀꯤ MLA 10ꯅ ꯃꯅꯤꯄꯨꯔꯒꯤ ꯒꯕꯔꯅꯔ ꯂꯛꯁꯃꯟ ꯄ꯭ꯔꯁꯥꯗ ꯑꯆꯥꯔꯌꯗ ꯇꯛꯁꯤꯟꯈ꯭ꯔꯦ꯫ ꯀꯨꯀꯤ MLAꯁꯤꯡ ꯍꯥꯎꯈꯣꯂꯠ ꯀꯤꯞꯒꯦꯟ, ꯀꯤꯝꯅꯤꯌꯣ ꯍꯥꯎꯀꯤꯞ ꯍꯥꯡꯁꯤꯡ, LM ꯈꯧꯇꯦ, ꯕꯨꯡꯖꯥꯒꯤꯟ ꯕꯥꯏꯇꯦ, ꯉꯨꯔꯁꯥꯡꯂꯨꯡ ꯁꯅꯥꯇꯦ, ꯂꯦꯠꯄꯥꯎ ꯍꯥꯎꯀꯤꯞ, ꯂꯦꯖꯥꯠ ꯍꯥꯎꯀꯤꯞ, ꯁꯤꯟꯂꯨꯊꯥꯡ ꯄꯥꯎꯂꯦꯂꯟ ꯍꯥꯎꯀꯤꯞ ꯑꯃꯁꯨꯡ ꯅꯦꯝꯆꯥ ꯀꯤꯞꯒꯦꯟꯅ ꯄꯨꯟꯅ ꯈꯨꯠꯌꯦꯛ ꯄꯤꯗꯨꯅ HACꯒꯤ ꯋꯥꯔꯦꯞ ꯑꯗꯨ ꯆꯠꯅꯍꯟꯗꯅꯕ ꯒꯕꯔꯅꯔꯗ ꯇꯛꯁꯤꯟꯈꯤꯕꯅꯤ꯫ ꯆꯦꯔꯣꯜ ꯑꯗꯨꯅ ꯍꯥꯏ, ꯊꯥ ꯑꯁꯤꯒꯤ 14ꯗ ꯍꯤꯜ ꯑꯦꯔꯤꯌꯥ ꯀꯃꯤꯇꯤꯅ ADC ꯃꯤꯈꯜ ꯄꯥꯡꯊꯣꯛꯇ꯭ꯔꯤꯕ ꯐꯥꯎꯕ ꯔꯟ ꯇꯧꯅꯕ ꯃꯦꯝꯕꯔ 20ꯅ ꯁꯥꯕ ꯀꯃꯤꯇꯤ ꯑꯃꯃꯝ ADC ꯇꯔꯨꯛꯇ ꯂꯤꯡꯅꯕ ꯋꯥꯔꯦꯞ ꯂꯧꯈꯤꯕꯅꯤ꯫ ꯃꯦꯝꯕꯔ 20 ꯑꯗꯨꯒꯤ ꯃꯅꯨꯡꯗ 18ꯅ ꯍꯥꯟꯅꯒꯤ ADC ꯃꯦꯝꯕꯔꯁꯤꯡ, ꯂꯣꯀꯦꯜ ꯁꯦꯜꯐ ꯒꯕꯔꯅꯥꯟꯁꯀꯤ ꯑꯦꯛꯁꯄꯔꯠꯁꯤꯡ ꯑꯃꯗꯤ ꯏꯟꯇꯦꯂꯦꯛꯆꯨꯋꯦꯜꯁꯤꯡꯗꯒꯤ ꯈꯜꯂꯒ ꯃꯦꯝꯕꯔ ꯑꯅꯤ ꯑꯃꯅ ꯒꯕꯔꯟꯃꯦꯟꯠ ꯅꯣꯃꯤꯅꯤ ꯑꯣꯏꯅ ꯍꯥꯞꯅꯕ ꯋꯥꯔꯦꯞ ꯂꯧꯈꯤꯕꯅꯤ꯫ ꯆꯦꯔꯣꯜ ꯑꯗꯨꯅ ꯍꯥꯏ, ꯍꯤꯜ ꯑꯦꯔꯤꯌꯥ ꯀꯃꯤꯇꯤꯅ ꯂꯧꯈꯤꯕ ꯋꯥꯔꯦꯞ ꯑꯗꯨ ꯗꯦꯃꯣꯀ꯭ꯔꯦꯁꯤꯒꯤ ꯄ꯭ꯔꯤꯟꯁꯤꯄꯜ ꯊꯨꯒꯥꯏꯕ ꯑꯃꯗꯤ ꯑꯆꯥꯟ ꯃꯤꯔꯥꯟ ꯅꯥꯏꯕ ꯊꯧꯑꯣꯡ ꯑꯃꯅꯤ꯫ ꯃꯅꯤꯄꯨꯔꯗ ꯃꯃꯥꯡ ꯆꯍꯤꯒꯤ ꯃꯦ 3ꯗꯒꯤ ꯊꯣꯛꯂꯤꯕ ꯏꯔꯥꯡ ꯑꯁꯤꯅ ꯃꯔꯝ ꯑꯣꯏꯗꯨꯅ ꯑꯀꯛꯅꯕ ꯀꯝꯃ꯭ꯌꯨꯅꯤꯇꯤ ꯑꯃꯒꯤ HACꯒꯤ ꯃꯦꯝꯕꯔꯁꯤꯡ ꯃꯤꯐꯝ ꯑꯗꯨꯗ ꯁꯔꯨꯛ ꯌꯥꯕ ꯉꯝꯈꯤꯗꯕꯗꯒꯤ ꯈꯨꯗꯣꯡꯆꯥꯕ ꯂꯧꯔꯒ ꯂꯧꯈꯤꯕ ꯋꯥꯔꯦꯞꯅꯤ ꯍꯥꯏꯔꯤ꯫ HACꯅ ꯋꯥꯔꯦꯞ ꯑꯗꯨ ꯂꯣꯀꯦꯜ ꯏꯂꯦꯛꯇꯦꯗ ꯕꯣꯗꯤꯁꯤꯡꯒꯤ ꯗꯦꯃꯣꯀ꯭ꯔꯦꯇꯤꯛ ꯏꯊꯤꯛꯁꯤꯡ ꯚꯥꯏꯑꯣꯂꯦꯠ ꯇꯧꯕꯗ ꯅꯠꯇꯅ ADC ꯑꯦꯛꯄꯨ ꯈꯣꯡꯒꯥꯎꯅꯕꯅꯤ꯫ ꯃꯔꯝ ꯑꯁꯤꯅ ꯏꯟꯗꯤꯌꯟ ꯀꯟꯁꯇꯤꯇ꯭ꯌꯨꯁꯟ ꯑꯃꯗꯤ ADC ꯑꯦꯛꯄꯨ ꯏꯀꯥꯏ ꯈꯨꯝꯅꯕꯤꯗꯨꯅ HACꯅ ꯂꯧꯈꯤꯕ ꯋꯥꯔꯦꯞ ꯑꯗꯨ ꯆꯠꯅꯍꯟꯗꯅꯕ ꯊꯕꯛ ꯂꯧꯈꯠꯄꯤꯌꯨ ꯍꯥꯏꯅꯁꯨ ꯒꯕꯔꯅꯔꯒꯤ ꯄꯨꯛꯅꯤꯡ ꯆꯤꯡꯁꯤꯟꯈꯤ꯫